ꯑꯗꯨꯕꯨ ꯅꯤꯔꯨꯄꯃꯥꯒꯤ ꯑꯣꯏꯕ ꯃꯥꯒꯤ ꯇꯦꯂꯦꯟ, ꯃꯥꯒꯤ ꯀꯟꯐꯤꯗꯦꯟꯁꯇꯨꯅ ꯃꯥꯗꯣ ꯇꯣꯞ 6ꯇꯣ ꯑꯩꯗꯤ ꯌꯧꯔꯛꯄꯅꯤ ꯍꯥꯏꯕꯗꯣ ꯊꯝꯖꯒꯦꯕꯀꯣ꯫ ꯑꯗꯣ ꯀꯔꯤꯒꯨꯝꯕ ꯌꯥꯝ ꯍꯥꯏꯕꯗꯤ ꯈꯠꯇꯣꯛꯅꯤꯡꯉꯥꯏ ꯂꯩꯇꯕꯗꯣ, ꯑꯗꯣ ꯃꯥꯔꯛꯇꯣ ꯈꯖꯤꯛ ꯈꯖꯤꯛ ꯈꯛꯇꯅꯦꯕ ꯈꯠꯇꯣꯛꯅꯒꯗꯣꯏꯗꯣ꯫ ꯑꯗꯣ ꯃꯃꯤꯡꯗꯤ ꯄꯟꯖꯔꯣꯏꯒꯦ, ꯃꯌꯥꯝ ꯀꯣ, ꯑꯩ ꯀꯩꯅꯣꯝꯇ ꯍꯥꯏꯒꯦ꯫ ꯑꯦꯅꯤ ꯏꯁꯩ ꯀꯝꯄꯤꯇꯤꯁꯟ ꯑꯃꯕꯨ ꯑꯣꯏꯔꯣꯀꯣ, ꯃꯥꯔꯛꯁꯦ ꯖꯨꯔꯤꯅ ꯄꯤꯕ ꯃꯥꯟꯗ꯭ꯔꯥ? ꯑꯗꯨꯒ ꯁꯝꯇꯥꯏꯝꯁ ꯖꯨꯔꯤꯅ ꯄꯤꯔꯝꯗꯕ ꯍꯥꯏꯇꯥꯔꯦꯀꯣ꯫ ꯑꯗꯣ ꯖꯨꯔꯤꯅ ꯄꯤꯔꯝꯗꯕ, ꯑꯗꯨꯒ ꯃꯥꯒꯤ ꯃ꯭ꯌꯨꯖꯤꯛꯁꯤꯌꯥꯟꯗꯨꯅ ꯃꯥꯒꯤ ꯃꯥꯏꯀ꯭ꯔꯣꯐꯣꯟꯗꯣ ꯍꯥꯞꯄꯗꯨ ꯃꯥꯔꯛꯁꯦ ꯄꯤꯔꯝꯕ ꯍꯥꯏꯇꯥꯔꯦꯀꯣ꯫ ꯑꯗꯨꯒꯨꯝꯕ ꯇꯧꯋꯦ꯫ ꯑꯗꯨꯕꯨ ꯑꯩꯈꯣꯏꯒꯤ ꯃꯅꯤꯄꯨꯔ ꯏꯟꯗꯤꯌꯥꯗ ꯊꯣꯛꯏꯕꯁꯤꯗꯤ ꯀꯅꯥꯃꯠꯇꯅ ꯉꯥꯡꯕ ꯉꯝꯕ ꯅꯠꯇꯦꯗꯅ꯫ ꯑꯗꯨꯕꯨ ꯍꯟꯗꯛ ꯑꯃ ꯉꯥꯡꯉꯨꯏꯌꯦ, ꯉꯥꯡꯗ꯭ꯔꯣ? ꯏꯟꯗꯤꯌꯥ ꯅꯨꯄꯤ ꯑꯃ ꯉꯥꯡꯗꯅ ꯇ꯭ꯔꯣꯜ ꯇꯧꯗꯅ ꯆꯤꯞ ꯃꯦꯀꯞ ꯑꯃ ꯑꯦꯗꯚꯔꯇꯥꯏꯁ ꯇꯧꯍꯜꯂꯤ ꯈꯣꯠꯂꯤꯅ, ꯀꯔꯝꯕꯒꯤꯅꯣ, ꯃꯤꯁ ꯏꯟꯇꯔꯅꯦꯁꯅꯦꯜꯒꯤꯔ ꯀꯔꯤꯒꯤꯅꯣ ꯑꯃ, ꯋꯥꯔꯜꯒꯤꯔ ꯀꯅꯥꯅꯣ ꯑꯃ ꯉꯥꯡꯍꯟꯈꯤꯕꯗꯨꯅꯦ, ꯈꯪꯍꯧꯕ꯭ꯔꯥ? ꯏꯚꯟ ꯑꯗꯨꯒꯨꯝꯕ ꯑꯆꯨꯝꯕ ꯑꯃ ꯍꯥꯏꯕ ꯃꯊꯧ ꯇꯥꯏꯌꯦꯕꯀꯣ꯫ ꯑꯗꯨꯅ ꯏꯟꯗꯤꯌꯥꯒꯤ ꯑꯣꯏꯅꯗꯤ ꯁꯤꯡꯒꯔ ꯑꯣꯏꯔꯣ, ꯑꯗꯨꯗꯒꯤ ꯑꯃ ꯗꯥꯟꯁꯄꯨ ꯑꯣꯏꯔꯣ, ꯄꯦꯖꯦꯟꯗꯕꯨ ꯑꯣꯏꯔꯣ, ꯁꯤꯒꯨꯝꯕ ꯁꯨꯝ ꯀꯔꯞꯁꯟꯁꯦ ꯑꯩꯈꯣꯏꯅꯕꯨꯗꯤ ꯍꯥꯏ ꯉꯝꯗꯦ, ꯑꯗꯨꯕꯨ ꯌꯥꯎꯔꯤꯕ ꯃꯤꯗꯨꯅꯗꯤ ꯌꯥꯝ ꯃꯊꯤ ꯐꯣꯡꯅ ꯑꯣꯄꯟ ꯑꯣꯏꯅ ꯍꯥꯏꯕ ꯉꯝꯕ ꯑꯃ ꯆꯪꯉꯦꯕꯀꯣ꯫ ꯑꯗꯣ ꯑꯩ ꯏꯁꯩꯗꯗꯤ ꯑꯃꯗꯤ ꯊꯦꯡꯅꯈꯔꯦ, ꯃꯥꯅ ꯍꯥꯏꯌꯦ, "ꯆꯤꯆꯦ, ꯃꯥꯔꯛ ꯄꯤꯕꯁꯦ ꯑꯩꯈꯣꯏꯅꯗꯤ ꯖꯨꯔꯤꯅ ꯐꯝꯃꯤꯕꯩꯗꯣ ꯄꯤꯕꯨꯗꯤ ꯅꯤꯡꯕ, ꯑꯗꯣ ꯃꯣꯏ ꯃ꯭ꯌꯨꯖꯤꯛꯁꯤꯌꯥꯟꯒꯤ ꯌꯥꯝꯅ ꯄꯋꯥꯔꯐꯨꯜ ꯂꯩ" ꯍꯥꯏꯌꯦꯕꯀꯣ꯫ ꯃ꯭ꯌꯨꯖꯤꯛꯁꯤꯌꯥꯟꯅ ꯁꯤ ꯃꯥꯔꯛ ꯄꯤꯈ꯭ꯔꯣ, ꯁꯤ ꯄꯤꯈ꯭ꯔꯣ, ꯁꯤ ꯄꯤꯈ꯭ꯔꯣ ꯍꯥꯏꯔꯛꯀꯗꯣꯏꯅꯦ ꯍꯥꯏꯕ꯫ ꯑꯗꯣ ꯑꯩꯈꯣꯏꯅ ꯎꯗ ꯎꯕꯅ ꯖꯨꯔꯤꯅ ꯖꯁꯅꯒ ꯄꯤꯕꯒ ꯃꯥꯟꯕꯅꯦꯕ꯫ ꯁꯝꯇꯥꯏꯝꯁ ꯑꯗꯨꯒꯨꯝꯕꯁꯨ ꯊꯣꯛꯇꯕ ꯅꯠꯇꯦꯀꯣ꯫ ꯑꯗꯣ ꯑꯩꯒꯤ ꯑꯣꯏꯅꯗꯤ ꯑꯗꯨꯝ ꯈꯪꯉꯦ ꯃꯌꯥꯝꯅ ꯑꯗꯨꯝ, ꯑꯩꯕꯨꯗꯤ ꯍꯛꯆꯥꯡꯕꯨꯗꯤ ꯉꯝꯗꯦ, ꯁꯤꯖ ꯍꯣꯁꯄꯤꯇꯥꯜꯗ ꯂꯩ, ꯃꯃꯥ ꯅꯥꯕꯒꯤꯒ, ꯃꯃꯥ ꯑꯃ ꯅꯥꯕꯒꯤꯒ, ꯑꯗꯨꯒ ꯑꯩꯁꯨ ꯍꯛꯆꯥꯡ ꯉꯝꯗꯕꯒꯤꯒ ꯆꯠꯂꯦꯕꯀꯣ꯫ ꯑꯗꯨꯅ ꯑꯩ ꯀꯌꯥ, ꯍꯥꯏꯕꯗꯤ ꯑꯗꯨꯝ ꯑꯗꯨꯗꯨ ꯊꯣꯛꯇ꯭ꯔꯤꯉꯩꯗ ꯑꯗꯨꯝ ꯈꯪꯉꯦꯕ, ꯑꯗꯨꯝ ꯔꯟꯅꯔꯁꯤꯞ ꯑꯗꯨꯝ ꯇꯧꯔꯛꯀꯅꯤ, ꯄꯤꯔꯛꯀꯅꯤ ꯍꯥꯏꯕꯁꯦ ꯈꯪꯉꯦꯕ꯫ ꯀꯩꯗꯧꯉꯩꯗ ꯃꯅꯤꯄꯨꯔꯒꯤꯗꯒꯤ ꯔꯤꯄ꯭ꯔꯖꯦꯟ ꯇꯧꯔꯒ ꯃꯤꯁ ꯌꯨꯅꯤꯚꯔꯁ ꯄꯤꯔꯛꯄ ꯍꯥꯏꯕꯁꯤꯗꯤ ꯀꯇꯥꯁꯤꯅꯤ꯫ ꯑꯗꯣ ꯍꯧꯖꯤꯛ ꯗꯅꯨꯕꯤꯗꯣ ꯌꯦꯡꯉꯣꯅꯦꯕ, ꯑꯩꯈꯣꯏꯒꯤ ꯏꯟꯗꯤꯌꯥꯒꯤ ꯃꯍꯨꯠ ꯁꯤꯟꯗꯧꯔꯤꯅꯦꯕ, ꯏꯟꯇꯔꯅꯦꯁꯅꯦꯜ ꯑꯗꯨꯒꯤ ꯊꯣꯛꯀꯗꯕꯗꯣ꯫ ꯇꯧꯕꯇꯕꯨ ꯃꯥꯗꯣ ꯑꯟꯄ꯭ꯂꯦꯁ ꯑꯃꯅꯦꯕ꯫ ꯑꯟꯄ꯭ꯂꯦꯁ ꯑꯣꯏꯔꯒꯁꯨ ꯗꯅꯨꯕꯤꯁꯦ ꯍꯧꯖꯤꯛꯁꯦ ꯀꯩꯗꯧꯕ, ꯏꯟꯗꯤꯌꯥꯒꯤ ꯔꯤꯄ꯭ꯔꯖꯦꯟ ꯇꯧꯔꯒ ꯆꯠꯇꯣꯏꯅꯦꯕ ꯏꯟꯇꯔꯅꯦꯁꯅꯦꯜꯗꯀꯣ, ꯅꯠꯇ꯭ꯔꯥ? ꯁꯤꯅꯤ꯫ ꯑꯗꯨꯕꯨ ꯑꯩꯈꯣꯏꯒꯤ ꯅꯤꯡꯍꯟꯅꯕꯒꯤ ꯋꯥꯐꯝꯗꯤ ꯂꯩꯔꯣꯏꯗꯕꯅꯦ, ꯍꯣꯠꯅꯒꯗꯕꯅꯦ, ꯑꯃꯨꯛꯇꯪ ꯁ꯭ꯇ꯭ꯔꯥꯏꯛ ꯇꯧꯒꯗꯕꯅꯦ꯫ ꯑꯗꯨ ꯑꯩꯅ ꯑꯩꯈꯣꯏꯒꯤ ꯃꯌꯥꯝꯁꯤꯗ ꯍꯥꯏꯒꯦꯕ, ꯑꯩꯗꯤ ꯅꯣꯏ ꯌꯥꯝ ꯁꯥꯎꯅꯤꯡꯉꯦꯕ, ꯅꯣꯏ ꯂꯣꯏꯅꯃꯛꯀꯤ ꯋꯥ ꯅꯠꯇꯦꯕ꯫ ꯑꯩꯅ ꯑꯃ ꯚꯤꯗꯤꯑꯣ ꯑꯃ ꯅꯝꯃꯦꯕ, ꯐꯤꯂꯝ ꯁꯦꯂꯦꯕ꯭ꯔꯤꯇꯤ ꯅꯣꯏ ꯀꯩꯇꯧꯔꯤ, ꯑꯗꯨꯗꯒꯤ ꯁꯤꯡꯒꯔ ꯀꯩꯇꯧꯔꯤ, ꯗꯤꯖꯥꯏꯅꯔ ꯀꯩꯇꯧꯔꯤ, ꯃꯣꯗꯦꯂꯔ ꯀꯌꯥ ꯇꯧꯔꯤ, ꯅꯣꯏꯅ ꯁꯤꯌꯔ ꯇꯧꯗꯣꯏ ꯁꯔꯨꯛꯄꯨꯗꯤ ꯚꯣꯏꯁ ꯑꯣꯏꯅ ꯍꯥꯏꯔꯛꯑꯣꯅ ꯑꯃ ꯑꯩꯅ ꯍꯥꯏꯈꯤꯕ ꯂꯩꯗꯅ, ꯑꯗꯨ ꯚꯥꯏꯔꯦꯜ ꯆꯠꯄꯤꯕ ꯃꯥꯜꯂꯦ꯫ ꯑꯗꯒꯤ ꯃꯅꯤꯄꯨꯔꯗ ꯑꯃꯔꯣꯝꯗꯗꯤ ꯅꯤꯔꯨꯄꯃꯥ ꯀꯣ ꯂꯥꯏꯕꯛ ꯐꯕꯅꯦꯕ, ꯍꯥꯏꯕꯗꯤ ꯍꯟꯗꯛ ꯑꯥꯔꯇꯤꯁ ꯑꯗꯒꯤ ꯁꯤꯡꯒꯔ, ꯗꯤꯖꯥꯏꯅꯔ ꯃꯌꯥꯝ ꯑꯃ, ꯃꯣꯗꯦꯂꯔꯅ ꯃꯌꯥꯝ ꯋꯤꯁ ꯄꯤꯔꯛꯇ꯭ꯔꯣ? ꯄꯤꯔꯛꯏ ꯄꯤꯔꯛꯇꯦ? ꯃꯁꯤꯒꯤꯗꯃꯛ ꯑꯣꯏꯅ ꯈꯨꯕꯥꯛ ꯐꯨꯕꯤꯔꯛꯑꯣꯕꯀꯣ ꯃꯌꯥꯝ꯫ ꯑꯗ ꯃꯃꯥꯡꯗꯗꯤ ꯗꯥꯅꯨꯕꯤꯒꯤꯗꯨ ꯎꯈꯤꯕ꯭ꯔꯅꯦ, ꯁꯦꯂꯥꯒꯤꯗꯨ ꯎꯈꯤꯕ꯭ꯔꯅꯦ? ꯑꯗꯒꯤ ꯌꯥꯝ ꯄꯥꯛ ꯁꯟꯅ ꯎꯗꯕꯅꯦꯕ, ꯎꯔꯒꯁꯨ ꯈꯔ ꯈꯛꯇ ꯁꯤꯌꯔ ꯇꯧꯅꯕ ꯈꯔ ꯈꯛꯇꯅꯦꯕ꯫ ꯑꯗꯨꯕꯨ ꯌꯥꯝ ꯄꯥꯛ ꯁꯟꯅ ꯑꯩꯈꯣꯏꯒꯤ ꯃꯅꯤꯄꯨꯔꯒꯤ ꯔꯤꯄ꯭ꯔꯖꯦꯟ ꯇꯧꯔꯒ ꯄꯦꯖꯦꯟ ꯆꯠꯄꯁꯤꯗꯤ ꯅꯤꯔꯨꯄꯃꯥꯒꯤꯗ ꯈꯤꯇꯪ ꯑꯃ ꯆꯦꯟꯖ ꯂꯥꯛꯄ꯭ꯔꯥ ꯍꯥꯏꯅ ꯈꯜꯂꯦꯕꯀꯣ꯫ ꯃꯁꯤ ꯄꯣꯖꯤꯇꯤꯚꯅꯦꯅ ꯂꯧꯕꯤꯌꯣ, ꯑꯩꯗꯤ ꯑꯗꯨ ꯑꯣꯏꯅ ꯂꯧꯋꯦ꯫ ꯋꯥꯈꯜ ꯅꯨꯡꯉꯥꯏꯇꯕꯗꯤ ꯑꯩꯗꯤ ꯀꯌꯥꯁꯨ ꯇꯧꯗꯦꯕꯀꯣ ꯃꯌꯥꯝ꯫ ꯃꯌꯥꯝ ꯂꯥꯏꯚ ꯁꯤꯌꯔ ꯇꯧꯕꯤꯌꯣ꯫ ꯈꯨꯗꯣꯡꯆꯥꯕ ꯑꯃ ꯍꯥꯏꯔꯒ ꯑꯩ ꯍꯥꯏꯖꯍꯧꯒꯦꯕ, ꯃꯅꯤꯄꯨꯔꯗꯗꯤ ꯚꯣꯠꯁꯦ ꯈꯣꯝꯅꯩꯌꯦꯕ, ꯑꯗꯨ ꯁꯨꯝ ꯏꯀꯥꯏꯖꯕ ꯍꯥꯏꯒꯗ꯭ꯔꯥ, ꯑꯗꯣ ꯑꯩꯉꯣꯟꯗ ꯃꯌꯥꯝ ꯇꯥꯔꯦ, ꯑꯗꯣ ꯑꯩꯉꯣꯟꯗ ꯈꯣꯝꯕꯤꯌꯨ, ꯇꯧꯕꯤꯌꯨ, ꯈꯣꯠꯄꯤꯌꯨ ꯍꯥꯏꯅ ꯑꯩꯁꯨ ꯁꯨꯝ ꯑꯩ ꯍꯟꯖꯟ ꯍꯟꯖꯟ ꯑꯗꯨꯝ ꯍꯥꯏ ꯂꯩꯒꯗ꯭ꯔꯥ ꯁꯤꯅꯦꯕ꯫ ꯑꯗꯣ ꯑꯩꯅ ꯑꯩꯈꯣꯏꯒꯤ ꯃꯩꯇꯩꯒꯤ ꯑꯣꯏꯅꯀꯣ, ꯑꯇꯩ ꯀꯝꯃꯨꯅꯤꯇꯤꯒꯤꯗꯤ ꯍꯥꯏꯔꯣꯏꯒꯦꯕ, ꯏꯚꯟ ꯑꯩꯈꯣꯏꯒꯤ ꯃꯅꯤꯄꯨꯔꯒꯤ ꯃꯩꯇꯩ ꯀꯝꯃꯨꯅꯤꯇꯤꯗ ꯐꯥꯎꯕ ꯈꯣꯝꯅꯕ ꯑꯃ ꯆꯪꯕꯅꯦꯕ꯫ ꯄꯨꯔꯥ ꯅꯝꯐꯨ ꯍꯥꯐꯨꯗ ꯃꯌꯥꯝꯁꯨ ꯊꯣꯛꯂꯤꯗꯨꯅꯤ, ꯚꯥꯏꯔꯦꯜ ꯆꯠꯂꯤꯗꯨꯅꯤ, ꯅꯪ ꯁꯤ ꯈꯣꯝꯃꯣ, ꯑꯗꯨ ꯇꯧ, ꯑꯗꯥ ꯇꯧ, ꯑꯗꯥ, ꯄꯨꯔꯥ ꯅꯝꯐꯨꯗ ꯑꯃ ꯍꯥꯏꯕꯒꯤ ꯇꯥꯏꯞꯇꯣ꯫ ꯑꯩꯁꯦ ꯚꯣꯠ ꯈꯣꯝꯕꯒꯤ ꯃꯇꯥꯡꯁꯦ ꯑꯩꯈꯣꯏꯒꯤ ꯗꯥ ꯍꯦꯂꯤ ꯍꯣꯏ ꯂꯩꯔꯤꯉꯩꯀꯣ, ꯗꯥ ꯍꯦꯂꯤ ꯂꯩꯈꯤꯗ꯭ꯔꯦ, ꯑꯗꯒꯤ ꯆꯦ ꯃꯌꯥꯝ ꯁꯣꯅꯤꯌꯥ ꯍꯣꯏ, ꯆꯦ ꯀꯣꯅꯤꯀꯥ ꯍꯣꯏ, ꯃꯣꯏ ꯊꯥꯏꯅꯒꯤ ꯃꯅꯤꯄꯨꯔꯗ ꯃꯤꯁ ꯃꯅꯤꯄꯨꯔ ꯂꯥꯛꯄꯒꯤ ꯃꯇꯥꯡꯗ ꯋꯥ ꯑꯃ ꯍꯥꯏꯒꯦꯕ꯫ ꯑꯗ ꯑꯩꯈꯣꯏꯅ ꯑꯉꯥꯡ ꯑꯣꯏꯔꯤꯉꯩ ꯃꯇꯝꯗ ꯗꯥ ꯍꯦꯂꯤ ꯍꯣꯏꯒꯤ ꯇꯧꯔꯛꯄ ꯃꯇꯝꯗ ꯑꯩꯈꯣꯏꯗꯤ ꯌꯥꯝ ꯊꯤ ꯁꯤꯌꯔ, ꯌꯥꯝ ꯁꯞꯄꯣꯔꯠ ꯇꯧꯖꯩꯌꯦꯕ꯫ ꯑꯦꯕ꯭ꯔꯤ ꯊꯣꯛꯂꯛꯏꯕ ꯈꯨꯗꯤꯡꯁꯦ ꯑꯗꯨꯝ ꯁꯤꯌꯔ ꯇꯧꯕꯤꯌꯨ, ꯁꯤꯌꯔ ꯇꯧꯕꯤꯌꯨ ꯍꯥꯏꯕꯁꯦ ꯌꯥꯝ ꯍꯥꯏꯖꯔꯛꯑꯦꯕ ꯑꯩꯈꯣꯏꯁꯦ ꯑꯉꯥꯡ ꯑꯣꯏꯅꯀꯣ꯫ ꯑꯗꯨꯕꯨ ꯀꯩ ꯍꯥꯏꯅꯤ, ꯑꯩꯈꯣꯏꯁꯦ ꯌꯥꯝꯅ ꯃꯇꯝ ꯑꯃꯗꯨꯗ ꯌꯥꯝꯅ ꯊꯤꯅ ꯌꯥꯝꯅ ꯍꯟꯊꯅ ꯌꯦꯡꯕ, ꯂꯥꯏꯛ ꯁꯤꯌꯔ ꯈꯣꯝꯃꯦꯅ ꯈꯟꯈꯤꯕ ꯑꯗꯨꯒꯨꯝꯕ ꯑꯃ ꯕꯗꯅꯥꯝ ꯆꯥꯈꯤꯕ ꯑꯩꯁꯦ ꯑꯥꯔ ꯀꯦ ꯏꯆꯟꯊꯣꯏꯕꯤꯁꯦ꯫ ꯑꯗꯨꯕꯨ ꯁꯨꯝ ꯁꯨꯝ ꯂꯥꯛꯄꯅ ꯂꯥꯛꯄꯅ ꯁ꯭ꯇ꯭ꯔꯒꯜꯗꯤ ꯗꯥ ꯍꯦꯂꯤ ꯂꯩꯈꯤꯗ꯭ꯔꯦꯀꯣ꯫ ꯑꯗꯣ ꯃꯣꯏ ꯌꯥꯝ ꯑꯋꯥꯕ ꯈꯪꯉꯝꯒꯅꯤ꯫ ꯆꯦ ꯀꯣꯅꯤꯀꯥ ꯈꯨꯔꯥꯏꯖꯝꯀꯣ, ꯃꯤꯡ ꯑꯗꯨꯝ ꯄꯜꯂꯦ, ꯋꯥꯔꯧꯕꯤꯒꯅꯨ꯫ ꯑꯁꯤꯒꯨꯝꯕ ꯄꯦꯖꯦꯟ ꯕ꯭ꯌꯨꯇꯤꯒꯤ ꯑꯣꯏꯕ ꯄꯣꯠꯁꯦ ꯄꯨꯔꯛꯅꯕ ꯍꯣꯠꯅꯕꯗ ꯑꯗꯨꯛꯀꯤ ꯃꯇꯤꯛ ꯃꯅꯤꯄꯨꯔꯁꯤꯗꯤ ꯑꯋꯥꯕ ꯑꯃ ꯑꯣꯏꯌꯦꯕꯀꯣ꯫ ꯑꯗꯨꯕꯨ ꯍꯧꯖꯤꯛꯇꯤ ꯑꯗꯨꯗꯒꯤ ꯗꯅꯨꯕꯤꯗ ꯐꯥꯎꯕꯗ ꯑꯩ ꯑꯗꯨꯝ ꯁꯦꯡꯅ ꯍꯥꯏꯒꯦ, ꯁ꯭ꯔꯦꯂꯥ, ꯂꯣꯠ ꯁꯣ ꯃꯥ ꯁ꯭ꯇ꯭ꯔꯒꯜ ꯇꯧꯏꯀꯣ, ꯑꯩ ꯈꯪꯉꯦ꯫ ꯑꯗꯨꯅ ꯃꯅꯤꯄꯨꯔꯒꯤ ꯃꯣꯗꯦꯂꯔ ꯑꯣꯏꯔꯣ ꯅꯠꯇ꯭ꯔꯒ ꯊꯣꯛꯂꯛꯏꯕꯁꯦ ꯌꯥꯝ ꯁ꯭ꯇ꯭ꯔꯒꯜ ꯇꯧꯋꯦꯕ, ꯑꯩ ꯁꯦꯡꯅ ꯍꯥꯏꯒꯦ꯫ ꯑꯗꯨꯗꯒꯤ ꯗꯥ ꯔꯣꯕꯥꯟ ꯅꯥꯎꯔꯦꯝ ꯌꯥꯝ ꯁ꯭ꯇ꯭ꯔꯒꯜ ꯇꯧꯕ ꯃꯤꯅꯤ ꯃꯣꯏꯁꯦ, ꯑꯗꯒꯤ ꯗꯥ ꯃꯟꯇ꯭ꯔꯤ ꯍꯣꯏ, ꯑꯗꯒꯤꯗꯤ ꯕꯁꯄꯟ ꯀꯩꯀꯥ ꯊꯣꯛꯂꯛꯏꯕ ꯃꯌꯥꯝꯁꯤꯡꯁꯦ ꯌꯥꯝ ꯁ꯭ꯇ꯭ꯔꯒꯜ ꯇꯧꯕꯅꯦꯕ꯫ ꯃꯔꯝꯗꯤ ꯄ꯭ꯂꯦꯠꯐꯣꯝꯁꯦ ꯄꯤꯛꯄ ꯍꯥꯏꯒꯗ꯭ꯔꯥ, ꯅꯠꯇ꯭ꯔꯒ ꯅꯦꯒꯦꯇꯤꯞ ꯆꯠꯄꯤꯕꯅ ꯍꯥꯟꯕ ꯍꯥꯏꯒꯗ꯭ꯔꯥ, ꯀ꯭ꯔꯤꯇꯤꯁꯥꯏꯖꯅ ꯑꯣꯚꯔ ꯑꯣꯏꯕꯅ ꯍꯥꯏꯒꯗ꯭ꯔꯥ, ꯅꯠꯇ꯭ꯔꯥ? ꯑꯗꯨꯃꯥꯏꯅ ꯑꯃ ꯂꯩ ꯍꯥꯏꯕꯁꯦ ꯑꯩ ꯈꯨꯗꯣꯡꯆꯥꯕ ꯂꯩꯔꯦ ꯍꯥꯏꯖꯒꯦꯕ꯫ ꯇꯧꯕꯇꯕꯨ ꯄꯨꯝꯅꯃꯛ ꯑꯗꯨ ꯂꯩꯗꯨꯅꯁꯨ ꯅꯤꯔꯨꯄꯃꯥ ꯁꯔꯥꯡꯊꯦꯝꯒꯤꯗꯗꯤ ꯈꯤꯇꯪ ꯑꯃ ꯆꯦꯟꯖ ꯑꯃ ꯂꯥꯛꯑꯦ ꯍꯥꯏꯕꯁꯦ ꯑꯩ ꯍꯥꯏꯖꯒꯦꯀꯣ꯫ ꯌꯥꯅꯤꯡꯕ꯭ꯔꯥ ꯃꯌꯥꯝ? ꯁꯤꯒꯤꯗꯃꯛꯇ ꯊꯥꯒꯠꯆꯔꯤꯀꯣ ꯃꯌꯥꯝ꯫ ꯑꯗꯨꯅ ꯅꯤꯔꯨꯗꯣ ꯀꯩꯁꯨ ꯍꯥꯏꯗꯤ ꯇꯦꯟꯁꯟ ꯍꯥꯏꯕꯗꯤ ꯑꯃ ꯑꯃ ꯂꯩꯕꯒꯤ ꯃꯊꯧ ꯇꯥꯗꯦ꯫ ꯃꯥꯁꯨ ꯂꯣꯡ ꯖꯔꯅꯤ ꯆꯠꯀꯗꯕ ꯃꯌꯥꯝ ꯂꯩꯀꯣ꯫ ꯑꯩ ꯍꯥꯏꯖꯒꯦ, ꯑꯗꯨꯅ ꯑꯩꯈꯣꯏꯒꯤ ꯃꯅꯤꯄꯨꯔ ꯃꯩꯇꯩꯒꯤꯗꯤ ꯈꯣꯝꯅꯕ ꯅꯥꯏ꯫ ꯄ꯭ꯔꯖꯦꯟꯒꯤ ꯋꯥ ꯅꯠꯇꯅꯀꯣ, ꯑꯐꯕ ꯃꯤ ꯑꯃꯒꯤ ꯑꯣꯏꯕ ꯐꯦꯚꯣꯔꯤꯖꯝꯁꯦ ꯈꯣꯝꯅꯕ ꯅꯥꯏ ꯍꯥꯏꯕ꯫ ꯈꯣꯝꯅꯕ ꯅꯥꯏ꯫ ꯃꯅꯤꯄꯨꯔꯗꯗꯤ ꯑꯐꯕ ꯃꯤꯍꯨꯠ ꯈꯟꯕ ꯍꯩꯇꯦ, ꯑꯐꯕ ꯃꯤꯍꯨꯠ ꯈꯟꯕꯁꯨ ꯍꯩꯇꯦ, ꯑꯐꯕ MLA ꯈꯟꯕ ꯍꯩꯇꯦ, ꯑꯗꯒꯤꯗꯤ ꯑꯐꯕ MLA ꯈꯟꯕ ꯍꯩꯇꯦ꯫ Then ꯑꯐꯕ ꯃꯤꯒꯤ ꯑꯣꯏꯕ ꯀꯩꯅꯣꯁꯦ, ꯁꯞꯄꯣꯔꯠꯁꯤꯁꯦ ꯈꯔ ꯋꯥꯠꯂꯦ ꯍꯥꯏꯕꯁꯦ ꯑꯩ ꯈꯨꯗꯣꯡꯆꯥꯕ ꯂꯧꯔꯒ ꯍꯥꯏꯖꯒꯦ꯫ ꯑꯗꯨꯕꯨ ꯍꯟꯗꯛ ꯅꯤꯔꯨꯄꯃꯥꯒꯤ ꯃꯇꯥꯡꯗꯗꯤ ꯈꯤꯇꯪ ꯆꯦꯟꯖ ꯑꯃ ꯂꯥꯛꯑꯦ꯫ ꯑꯗꯨꯗ ꯑꯩꯅ ꯄꯥꯔꯁꯣꯅꯦꯜ ꯑꯣꯏꯅ ꯃꯅꯤꯄꯨꯔꯒꯤ ꯁꯦꯂꯤꯕ꯭ꯔꯤꯇꯤ ꯃꯌꯥꯝ ꯀꯩꯗꯧꯕꯤꯔꯤꯒꯦ, ꯃꯅꯤꯄꯨꯔꯒꯤ ꯃꯣꯗꯦꯂꯔ ꯀꯌꯥꯝ ꯀꯩꯗꯧꯕꯤꯔꯤꯒꯦ, ꯃꯅꯤꯄꯨꯔꯒꯤ ꯃꯦꯀꯞ ꯑꯥꯔꯇꯤꯁ ꯃꯌꯥꯝ ꯀꯩꯗꯧꯕꯤꯔꯤꯒꯦ, ꯃꯅꯤꯄꯨꯔꯒꯤ each and every YouTuber, blogger ꯀꯩꯗꯧꯕꯤꯔꯤꯒꯦꯅ ꯑꯩꯅ ꯋꯥꯍꯪ ꯑꯃ ꯍꯪꯕꯗ, ꯃꯌꯥꯝꯅ ꯑꯩꯁꯦ RK ꯏꯆꯟꯊꯣꯏꯕꯤꯁꯦ ꯅꯣꯏꯒꯤ ꯅꯨꯡꯁꯤꯗꯕ ꯍꯥꯏꯇꯥꯔꯦꯀꯣ꯫ ꯅꯣꯏ ꯑꯩꯁꯦ, ꯑꯩꯕꯨ ꯅꯨꯡꯁꯤꯕꯤꯕ ꯂꯩꯔꯝꯃꯣꯏꯕ, ꯑꯩꯕꯨ ꯅꯨꯡꯁꯤꯕꯤꯕ ꯂꯩꯔꯝꯃꯣꯏꯕ꯫ ꯑꯩ ꯈꯛꯇꯅꯦꯕ ꯉꯥꯡꯉꯤꯁꯦ ꯑꯗꯨꯗ꯫ ꯑꯗꯣ ꯍꯟꯗꯛꯇꯤ ꯈꯔ ꯆꯦꯟꯖ ꯑꯃ ꯂꯥꯛꯑꯦꯀꯣ꯫ ꯑꯗꯨꯝ ꯃꯌꯥꯝ ꯑꯃ ꯑꯥꯔꯇꯤꯁꯇꯒꯤ, ꯁꯤꯡꯒꯔꯗꯒꯤ, ꯃꯣꯗꯦꯂꯔ, ꯗꯤꯖꯥꯏꯅꯔ ꯃꯌꯥꯝ ꯑꯃ ꯐꯣꯡꯅ ꯚꯤꯗꯤꯑꯣ ꯃꯇꯦꯛ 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 ꯊꯥꯔꯛꯄ ꯑꯩ ꯊꯦꯡꯅꯖꯩꯌꯦ꯫ ꯑꯩꯅꯁꯨ ꯁꯤꯌꯔ ꯇꯧꯖꯈꯤꯕꯅꯦ꯫ ꯃꯗꯨꯗ ꯌꯥꯎꯕꯤꯔꯤꯕ ꯃꯤꯑꯣꯏ ꯈꯨꯗꯤꯡꯃꯛꯄꯨ ꯏꯆꯟꯊꯣꯏꯕꯤꯅ ꯏꯀꯥꯏ ꯈꯨꯝꯅꯖꯩꯀꯣ ꯌꯥꯝꯅ꯫ ꯑꯗꯒꯤ ꯑꯩꯈꯣꯏꯒꯤ ꯕꯁꯟꯀꯣ ꯌꯥꯝ ꯅꯨꯡꯁꯤꯕꯅꯦ, ꯆꯔꯩ ꯅꯝꯈꯥꯡꯗꯣ ꯌꯥꯝ ꯅꯨꯡꯁꯤꯕ ꯏꯄ꯭ꯋꯥꯅꯤꯀꯣ ꯑꯗꯨꯗꯣ꯫ ꯑꯗ ꯏꯆꯦ, ꯑꯗꯨ ꯃꯌꯥꯝ ꯑꯃ ꯂꯩꯈ꯭ꯔꯦꯀꯣ꯫ ꯑꯗꯨꯅ ꯀꯩ ꯍꯥꯏꯅꯤ, ꯈꯔ ꯋꯥꯠꯂꯦ꯫ ꯑꯗꯨ ꯃꯇꯨꯡ ꯇꯥꯕꯗꯗꯤ ꯍꯣꯠꯅꯁꯦ꯫ ꯑꯗꯣ ꯑꯩꯈꯣꯏꯒꯤ ꯗꯅꯨꯕꯤꯒꯤꯁꯨ ꯂꯩꯔꯤꯀꯣ꯫ ꯑꯗ ꯍꯧꯖꯤꯛ ꯄꯩꯁꯥ ꯈꯥꯏꯕꯒꯤ ꯏꯚꯟ ꯍꯥꯏꯕꯗꯤ ꯀꯦꯇꯣ ꯅꯨꯡꯇꯣ ꯃꯌꯥꯝ, ꯑꯩꯈꯣꯏ ꯃꯅꯤꯄꯨꯔꯗ ꯍꯧꯖꯤꯛ ꯃꯌꯥꯝ ꯑꯃ ꯀꯦꯇꯣ ꯅꯨꯡꯇꯣ ꯍꯣꯏ ꯃꯌꯥꯝ ꯑꯃ ꯇꯧꯔꯝꯕꯗꯤ ꯌꯥꯏꯀꯣ꯫ ꯑꯗꯨꯕꯨ ꯍꯧꯖꯤꯛ ꯅꯤꯔꯨꯅ ꯇꯧꯈ꯭ꯔꯦ, ꯏꯟꯗꯤꯌꯥ ꯃꯅꯤꯄꯨꯔꯒꯤ ꯇꯧꯈ꯭ꯔꯦ꯫ ꯃꯥꯁꯨ ꯑꯩꯈꯣꯏꯒꯤ ꯃꯥꯁꯨ ꯃꯅꯤꯄꯨꯔꯗ ꯊꯣꯛꯆꯔꯒ ꯃꯥꯁꯨ ꯃꯥꯒꯤ ꯑꯉꯝꯕ ꯂꯦꯚꯦꯜꯗ ꯏꯟꯐ꯭ꯂꯨꯌꯦꯟꯁ ꯃꯌꯥꯝ ꯑꯃ ꯇꯧꯔꯒ ꯃꯇꯦꯡ ꯃꯌꯥꯝ ꯇꯧꯔꯛꯀꯅꯤ ꯍꯥꯏꯕꯁꯨ ꯑꯩꯈꯣꯏꯅ ꯊꯥꯖꯕ ꯊꯝꯃꯤꯅꯦꯕ꯫ ꯊꯥꯒꯠꯆꯔꯤ ꯃꯌꯥꯝ꯫ ꯑꯗꯣ ꯀꯩꯁꯨ ꯀꯥꯏꯗꯦ, ꯐꯣꯔ ꯔꯅꯔꯁ ꯑꯞ ꯀꯣ, ꯀꯩꯁꯨ ꯀꯥꯏꯗꯦ꯫ ꯑꯗꯣ ꯃꯥꯒꯤ ꯕꯤꯅꯤꯇꯥ ꯂꯥꯏꯁ꯭ꯔꯝꯒꯗꯣ ꯌꯥꯝ ꯍꯩꯁꯤꯡ, ꯌꯥꯝ ꯇꯦꯂꯦꯟ ꯂꯩꯕꯒꯤꯅꯦ, ꯀꯩꯅꯣꯅꯦ, ꯇꯣꯞ ꯆꯠꯂꯛꯏ ꯅꯠꯇ꯭ꯔꯣ? ꯌꯥꯅꯤꯡꯕ꯭ꯔꯥ? ꯂꯥꯏꯛ ꯋꯥꯏꯁ ꯅꯤꯔꯨꯄꯃꯥꯁꯨ ꯌꯥꯗꯦꯕ꯫ ꯃꯤꯒꯤ ꯃꯌꯥꯝ ꯑꯃ ꯌꯦꯡꯉꯣ, ꯏꯟꯗꯤꯌꯥꯒꯤ ꯃꯐꯝ ꯈꯨꯗꯤꯡꯃꯛꯇ ꯋꯥꯔꯜꯒꯤ ꯀꯃꯦꯟ ꯄꯤꯔꯛꯏꯗꯨ ꯌꯦꯡꯉꯣ, ꯅꯤꯔꯨꯄꯃꯥ ꯉꯥꯛꯇꯅꯦ꯫ ꯅꯤꯔꯨꯄꯃꯥ ꯉꯥꯛꯇ ꯅꯠꯇ꯭ꯔꯣ? ꯌꯦꯡꯉꯣꯕ, ꯃꯤꯈꯣꯏꯒꯤ ꯋꯥꯔꯜꯒꯤ ꯑꯣꯏꯅ ꯏꯟꯗꯣꯅꯦꯁꯤꯌꯥꯒꯤ ꯌꯦꯡꯉꯨ, ꯏꯚꯟ ꯊꯥꯏꯂꯦꯟꯗꯒꯤ ꯅꯤꯔꯨꯄꯃꯥꯒꯤ ꯄꯣꯖꯤꯇꯤꯚ ꯐꯪꯕꯅꯤ, ꯑꯗꯒꯤ ꯔꯁꯤꯌꯥꯗꯒꯤꯁꯨ ꯐꯪꯕꯅꯦ, ꯑꯗꯒꯤ ꯖꯔꯃꯟꯗꯒꯤꯁꯨ ꯐꯪꯕꯅꯦꯕ ꯕ꯭ꯂꯣꯒꯔ꯫ ꯏꯟꯗꯤꯌꯥꯒꯤ ꯃꯌꯥꯝꯁꯨ ꯐꯪꯗ꯭ꯔꯣ ꯅꯤꯔꯨꯄꯃꯥꯒꯤ? ꯑꯁ, ꯃꯦꯕꯤ ꯃꯥ ꯃꯤꯁ ꯌꯨꯅꯤꯚꯔꯁ ꯑꯣꯏꯕꯗ ꯇꯣꯞ ꯆꯞ ꯆꯥꯏ, ꯃꯥꯒꯤ ꯑꯣꯏꯕ ꯑꯦꯕ꯭ꯔꯤꯊꯤꯡ ꯀꯣ꯫ ꯍꯣꯏ, ꯃꯥꯒꯤ ꯑꯣꯏꯕ ꯀꯣꯏꯁꯟ ꯑꯦꯟ ꯔꯥꯎꯟꯗ ꯃꯥꯔꯛꯇꯣ ꯑꯩꯈꯣꯏꯅ ꯁꯨꯝ ꯇꯥꯕ, ꯑꯩꯅ ꯁꯨꯝ ꯍꯥꯏꯐꯦꯠ ꯇꯥꯕ ꯃꯇꯝꯗ ꯐꯖꯕ ꯑꯗꯨꯝ ꯌꯥꯎꯋꯤꯀꯣ꯫ ꯑꯗꯨꯝ ꯌꯥꯝ ꯀꯝꯄꯤꯇꯤꯇꯤꯚ ꯑꯣꯏꯕ, ꯌꯥꯝ ꯆꯦꯂꯦꯟꯖꯤꯡ ꯑꯣꯏꯕꯅꯤ꯫ ꯑꯗꯨꯅ ꯇꯣꯞ 6ꯇꯣ ꯈꯜꯂꯒ ꯐꯣꯔ ꯔꯅꯔ ꯇꯥꯕꯗꯣ ꯑꯩꯒꯤ ꯑꯣꯏꯅꯗꯤ ꯑꯗꯨꯝ it's okay. It's okay. ꯑꯩꯒꯤ ꯑꯣꯏꯅꯗꯤ ꯑꯗꯨꯝ ꯒꯨꯗ, ꯄꯣꯖꯤꯇꯤꯚ ꯄꯤꯒꯦꯕ꯫ ꯃꯔꯝꯗꯤ ꯃꯁꯤꯗ ꯑꯩ ꯅꯦꯒꯦꯇꯤꯚ ꯉꯥꯡꯅꯤꯡꯗꯦꯕ꯫ ꯀꯩꯒꯤꯅꯣ ꯍꯥꯏꯔꯀꯥꯟꯗ ꯃꯥꯒꯤ ꯌꯥꯝꯅ ꯍꯩꯖꯕ, ꯃꯥꯒꯤ ꯇꯦꯂꯦꯟ, ꯃꯥꯒꯤ ꯀꯟꯐꯤꯗꯦꯟꯁꯇꯨꯅ ꯃꯔꯝ ꯑꯣꯏꯔꯒ ꯑꯗꯨꯒꯤ ꯄ꯭ꯂꯦꯠꯐꯣꯝꯗꯨꯗ ꯃꯥ ꯀꯟꯕ ꯉꯝꯕꯅꯤ ꯑꯃꯗꯤ ꯂꯥꯛꯄ ꯉꯝꯕꯅꯤ ꯍꯥꯏꯕꯁꯦ ꯍꯥꯏꯖꯒꯦꯕ꯫ ꯑꯩꯈꯣꯏꯒꯤ ꯑꯣꯏꯕ ꯄꯣꯄꯨꯂꯔ ꯆꯣꯏꯁ ꯑꯦꯋꯥꯔꯗ ꯍꯥꯏꯁꯦ ꯑꯩꯈꯣꯏꯒꯤ ꯃꯩꯇꯩ ꯈꯔꯇꯅ, ꯃꯅꯤꯄꯨꯔ ꯈꯛꯇꯅ ꯚꯣꯠ ꯈꯣꯝꯃꯒ ꯄꯣꯄꯨꯂꯔ ꯆꯣꯏꯁ ꯇꯧꯕ ꯅꯠꯇꯦꯀꯣ꯫ ꯑꯩ ꯁꯤ ꯑꯃ ꯍꯥꯏꯖꯍꯧꯒꯦꯀꯣ, ꯑꯩ ꯌꯥꯝ ꯈꯪꯕꯗꯤ ꯅꯠꯇꯦ꯫ ꯄꯣꯄꯨꯂꯔ ꯆꯣꯏꯁ ꯑꯦꯋꯥꯔꯗ ꯍꯥꯏꯁꯦ ꯏꯚꯟ ꯃꯈꯣꯏ ꯋꯤꯗꯤꯟ ꯐꯥꯎꯕ, ꯑꯩꯈꯣꯏꯒꯤ ꯃꯅꯨꯡꯗ ꯐꯥꯎꯕ ꯅꯤꯔꯨꯄꯃꯥꯁꯦ ꯑꯗꯨꯝ ꯀꯩ ꯍꯥꯏꯅꯤ, ꯑꯗꯨꯝ ꯃꯌꯥꯝꯅ ꯅꯨꯡꯁꯤꯕ ꯑꯃꯗꯤ ꯄꯥꯝꯖꯕꯗꯣ ꯑꯣꯏꯌꯦꯕ, ꯑꯗꯨꯝ ꯇꯥꯖꯩꯌꯦꯕ, ꯌꯥꯝ ꯈꯪꯉꯨꯗ꯭ꯔꯒꯁꯨ ꯑꯩꯈꯣꯏꯅ꯫ ꯑꯗꯒꯤ ꯏꯟꯗꯤꯌꯥꯒꯤ ꯑꯣꯏꯅ ꯌꯦꯡꯉꯛꯏꯅꯦ, ꯏꯟꯗꯤꯌꯥꯒꯤ ꯀꯟꯇꯦꯟ ꯃꯌꯥꯝꯗ ꯅꯤꯔꯨꯄꯃꯥ ꯉꯥꯛꯇꯅꯤ꯫ ꯑꯗꯨ ꯆꯣꯏꯁ ꯇꯧꯔꯛꯄꯁꯦ ꯅꯤꯔꯨꯄꯃꯥꯁꯦ ꯅꯣꯠ ꯑꯣꯟꯂꯤ ꯃꯩꯇꯩ, ꯅꯣꯠ ꯑꯣꯟꯂꯤ ꯅꯥꯒꯥ, ꯏꯚꯟ ꯀꯨꯀꯤꯗꯒꯤꯁꯨ ꯌꯥꯎꯔꯦ, then ꯑꯗꯣ ꯃꯨꯁꯂꯤꯝꯁꯨ ꯌꯥꯎꯔꯦ, then ꯑꯩꯈꯣꯏꯒꯤ ꯃꯅꯤꯄꯨꯔ ꯈꯛꯇꯒꯤ ꯅꯠꯇꯕꯗ ꯏꯚꯟ ꯅꯣꯔꯠ ꯏꯁꯇꯒꯤꯁꯨ ꯌꯥꯎꯔꯦ, ꯏꯟꯗꯤꯌꯥꯒꯤꯗꯁꯨ ꯌꯥꯎꯔꯦ, ꯐꯣꯔꯦꯟ ꯀꯟꯇ꯭ꯔꯤꯗꯁꯨ ꯅꯤꯔꯨꯄꯃꯥꯒꯤ ꯆꯣꯏꯁꯁꯦ ꯂꯥꯛꯑꯦ ꯍꯥꯏꯕꯅꯤꯗ꯫ ꯑꯗ ꯀꯅꯥꯒꯨꯝꯕ ꯈꯔꯅꯗꯤ, ꯀꯜꯂꯛꯄ ꯈꯔꯅꯗꯤ ꯃꯉꯣꯟꯗ ꯚꯣꯠ ꯈꯣꯝꯕꯒꯤꯗ ꯃꯈꯣꯏꯅ ꯚꯣꯠ ꯄꯤꯔꯨꯕꯒꯤ ꯃꯥ ꯑꯗꯨ ꯑꯦꯋꯥꯔꯗꯇꯨ ꯀꯟꯕꯅꯤ, ꯅꯠꯇ꯭ꯔꯗꯤ ꯉꯝꯃꯣꯏ ꯀꯥꯏ ꯍꯥꯏꯕꯗꯨꯗꯤ ꯍꯥꯏꯕꯤꯒꯅꯨ꯫ ꯃꯗꯨ ꯅꯨꯡꯉꯥꯏꯇꯦꯀꯣ꯫ ꯑꯗꯨ ꯅꯨꯡꯉꯥꯏꯇꯦ, ꯃꯗꯨ ꯂꯥꯏꯕꯛ ꯊꯤꯕꯅꯤ ꯍꯥꯏꯕꯤꯔꯤꯗꯣ꯫ ꯑꯩ ꯃꯃꯤꯡꯗꯤ ꯄꯟꯖꯔꯣꯏꯒꯦ, ꯚꯥꯏꯔꯦꯜ ꯆꯠꯀꯅꯤꯀꯣ꯫ ꯑꯗꯨꯅ ꯇꯁꯦꯡꯅ ꯃꯥꯒꯤ ꯑꯣꯏꯕ ꯇꯦꯂꯦꯟ, ꯃꯥꯒꯤ ꯑꯣꯏꯕ ꯀꯦꯔꯦꯛꯇꯔ, ꯃꯥꯒꯤ ꯑꯣꯏꯕ ꯇꯣꯞ ꯇꯣꯞꯄꯗꯨꯅ ꯃꯥ ꯑꯗꯨꯒꯤ ꯇꯣꯞꯇꯣ ꯂꯦꯞꯄ ꯉꯝꯖꯕꯅꯦ ꯍꯥꯏꯕꯁꯦ ꯑꯩ ꯊꯝꯖꯒꯦꯀꯣ꯫ ꯑꯗꯨ ꯃꯇꯨꯡ ꯇꯥꯕꯗꯗꯤ ꯄꯦꯖꯦꯟꯒꯤ ꯃꯇꯥꯡꯗ ꯗꯥꯅꯨꯕꯤꯒꯤꯗꯁꯨ ꯑꯩꯅ ꯋꯥ ꯑꯝꯇ ꯍꯥꯏꯖꯒꯦꯕ꯫ ꯑꯩꯈꯣꯏꯅ ꯈꯪꯖꯔꯛꯄꯗꯅꯦ, ꯑꯦꯅꯤ, ꯆꯤꯆꯦ ꯀꯨꯀꯤ, ꯑꯩ ꯋꯥ ꯑꯝꯇ ꯍꯥꯏꯖꯒꯦꯕ꯫ ꯑꯩꯈꯣꯏꯒꯤꯅꯦ, ꯏꯟꯇꯔꯚ꯭ꯌꯨ ꯆꯠꯄ ꯃꯇꯝꯗꯅꯦ, ꯅꯦꯒꯦꯇꯤꯚ ꯀꯃꯦꯟꯁꯦ ꯄꯤꯒꯅꯨ ꯍꯥꯏꯕ ꯑꯃ ꯂꯩꯕꯅꯦꯕꯀꯣ꯫ ꯑꯩꯁꯦ ꯅꯣꯡꯃ ꯁꯤꯂꯣꯡꯗ, ꯀꯩꯅꯣꯒꯤꯗꯅꯦ, ꯑꯩꯁꯦ JNUꯒꯤꯗꯔ, ꯅꯦꯍꯨꯒꯤꯗ ꯑꯩꯁꯦ ꯏꯟꯇꯔꯚ꯭ꯌꯨ ꯐꯝꯃꯦ, ꯃꯥꯁꯇꯔ ꯇꯧꯕꯒꯤꯗꯀꯣ꯫ ꯑꯗꯨꯗ ꯃꯅꯤꯄꯨꯔꯒꯤ ꯀꯃꯥꯏ ꯀꯃꯥꯏꯅ ꯇꯧꯒꯦ ꯍꯥꯏꯕ ꯃꯇꯝꯗ, ꯃꯇꯝꯗꯨꯗ ꯃꯅꯤꯄꯨꯔꯁꯦ MUꯒ ꯀꯩꯀꯩ ꯈꯠꯅꯔꯤ, ꯏꯔꯥꯡ ꯇꯧꯅꯔꯤꯕꯀꯣ, ꯚꯥꯏꯔꯦꯜ ꯆꯠꯂꯤꯕ ꯃꯇꯝꯗꯨꯗ MUꯒꯤ ꯏꯔꯥꯡ, ꯀꯣꯂꯦꯖꯀ ꯃꯌꯥꯝ ꯏꯔꯥꯡ ꯇꯧꯅꯈꯤꯕ, ꯕ꯭ꯂꯣꯀꯦꯠ ꯇꯧꯕ ꯑꯃ ꯂꯩꯌꯦꯕꯀꯣ, ꯁꯠ ꯗꯥꯎꯟ ꯇꯧꯕ ꯂꯩꯈꯤꯕ ꯃꯇꯝ, ꯆꯍꯤ 2013ꯗꯅꯦꯕꯀꯣ꯫ ꯑꯗꯨꯗ ꯀꯃꯥꯏꯅ ꯇꯧꯏ ꯍꯥꯏ ꯀꯥꯟꯗ, ꯑꯩꯅ ꯃꯅꯤꯄꯨꯔꯒꯤ ꯁꯤꯆꯨꯋꯦꯁꯟ ꯑꯁꯦꯡꯕ ꯄꯣꯠꯁꯦ, ꯅꯦꯒꯦꯇꯤꯚꯁꯦ ꯑꯩꯅ ꯏꯟꯇꯔꯚ꯭ꯌꯨꯗꯨꯗ ꯍꯥꯏꯕꯗꯣ ꯑꯩ ꯃꯥꯔꯛ ꯐꯪꯗꯦꯕ꯫ ꯑꯩꯅ ꯂꯥꯛꯆꯅꯤꯡꯉꯤꯕ ꯋꯥꯐꯝꯗꯤ, ꯑꯦꯅꯤ ꯄꯦꯖꯦꯟ ꯈꯨꯗꯤꯡꯃꯛꯇ ꯑꯩꯈꯣꯏꯅ ꯇ꯭ꯔꯣꯜ ꯇꯧꯕꯁꯦ, ꯃꯁꯤ ꯐꯠꯇꯦꯕ꯫ ꯗꯅꯨꯕꯤꯒꯤꯗꯁꯨ ꯇ꯭ꯔꯣꯜ ꯇꯧꯋꯦ, ꯅꯤꯔꯨꯄꯃꯥꯒꯤꯗꯁꯨ ꯇ꯭ꯔꯣꯜ ꯇꯧꯋꯤꯗꯅ, ꯃꯁꯤ ꯅꯦꯒꯦꯇꯤꯚ ꯑꯣꯏꯌꯦꯕ꯫ ꯍꯧꯖꯤꯛꯀꯥꯟꯗꯤ ꯂꯣꯏꯅꯃꯛ ꯑꯩꯅ ꯉꯥꯡꯉꯤꯁꯦ ꯏꯪꯂꯤꯁꯇ ꯂꯣꯏꯅꯃꯛ ꯇ꯭ꯔꯥꯟꯁꯂꯦꯠ ꯂꯣꯏꯅꯃꯛ ꯑꯣꯇꯣ ꯊꯣꯛꯑꯕ ꯉꯥꯛꯇꯅꯤ꯫ ꯀꯦꯞꯁꯟꯕꯨ ꯂꯣꯏꯅꯃꯛ ꯑꯩꯈꯣꯏꯁꯨ ꯇ꯭ꯔꯥꯟꯁꯂꯦꯠ ꯊꯣꯛꯇ꯭ꯔꯣ? ꯑꯩꯈꯣꯏꯅ ꯆꯥꯏꯅꯤꯁꯀꯤ ꯃꯔꯣꯟ, ꯖꯄꯥꯟꯒꯤ ꯃꯔꯣꯟ ꯑꯣꯇꯣ ꯇ꯭ꯔꯥꯟꯁꯂꯦꯠ ꯇꯧꯔꯒ ꯑꯩꯈꯣꯏꯅ ꯑꯟꯗꯔꯁꯇꯦꯟ ꯇꯧꯕ ꯉꯝꯕꯒꯨꯝ, ꯃꯅꯤꯄꯨꯔꯒꯤ ꯂꯦꯡꯒ꯭ꯋꯦꯖ ꯑꯁꯤꯁꯨ ꯗꯤꯛꯁꯅꯥꯔꯤꯗ ꯆꯪꯂꯕꯅꯤ, ꯀꯝꯄ꯭ꯌꯨꯇꯔꯒꯤꯗ ꯂꯣꯏꯅꯃꯛ ꯌꯥꯎꯔꯕꯅꯤ, ꯑꯥꯏꯠ ꯁꯦꯗꯨꯜ ꯆꯜꯂꯕꯅꯤ, ꯏꯟꯗꯤꯌꯥꯗ ꯂꯣꯏꯅꯃꯛ ꯑꯩꯈꯣꯏꯒꯤ ꯂꯦꯡꯒ꯭ꯋꯦꯖꯁꯦ ꯆꯩꯅꯥꯗꯕꯨ ꯇꯝꯃꯤꯕꯅꯦꯕꯀꯣ꯫ ꯃꯔꯝ ꯑꯗꯨꯅ ꯑꯩꯈꯣꯏꯒꯤ ꯃꯅꯤꯄꯨꯔꯒꯤ ꯀꯦꯞꯁꯟ ꯑꯣꯔ ꯂꯦꯡꯒ꯭ꯋꯦꯖ ꯑꯁꯦ ꯑꯣꯇꯣ ꯊꯣꯛꯄ ꯃꯇꯝꯗ ꯑꯗꯨꯝ ꯇ꯭ꯔꯥꯟꯁꯂꯦꯠ ꯑꯗꯨꯝ ꯇꯧꯕ ꯊꯣꯛꯄꯅꯦꯕꯀꯣ꯫ ꯃꯔꯝ ꯑꯗꯨꯅ ꯑꯗꯨꯝ ꯅꯦꯒꯦꯇꯤꯚꯁꯦ ꯄꯤꯌꯦꯕꯀꯣ ꯑꯩꯈꯣꯏꯒꯤ ꯁꯥꯏꯠꯇꯒꯤꯁꯨ ꯑꯣꯏꯅ꯫ ꯃꯁꯤ ꯂꯥꯏꯕꯛ ꯊꯤꯕꯅꯤ꯫ ꯃꯈꯥ ꯇꯥꯕ ꯃꯇꯝꯗꯗꯤ ꯑꯩꯈꯣꯏꯒꯤ ꯗꯅꯨꯕꯤꯒꯤ ꯂꯥꯛꯀꯗꯕꯗꯨꯁꯨ ꯄꯤꯗꯕ ꯑꯣꯏꯁꯅꯨ ꯍꯥꯏꯕꯁꯦ ꯑꯩ ꯍꯥꯏꯖꯒꯦꯕꯀꯣ꯫